ꯆꯤꯐ ꯃꯤꯅꯤꯁꯇꯔ ꯑꯦꯟ ꯕꯤꯔꯦꯟꯅ ꯍꯥꯏꯈ꯭ꯔꯦ꯫ ꯃꯅꯤꯄꯨꯔꯗ ꯑꯍꯥꯟꯕ ꯑꯣꯏꯅ ꯇꯝꯊꯤꯔꯕ ꯂꯥꯏꯅꯥ ꯂꯥꯏꯆꯠ ꯑꯁꯤꯒꯤ ꯄꯣꯖꯤꯇꯤꯚ ꯑꯣꯏꯈꯤꯕꯤ ꯊꯥꯡꯃꯩꯕꯟꯗꯒꯤ ꯕꯤꯃꯤ ꯅꯤꯉꯣꯝꯕꯝꯕꯨ ꯂꯥꯌꯦꯡꯕ ꯉꯝꯈꯤꯕ ꯖꯦꯅꯤꯝꯁꯀꯤ ꯗꯣꯛꯇꯔꯁꯤꯡ ꯑꯃꯗꯤ ꯂꯥꯌꯦꯡꯕꯗ ꯌꯥꯎꯈꯤꯕ ꯄꯨꯝꯅꯃꯛꯄꯨ ꯊꯥꯒꯠꯄꯒ ꯂꯣꯏꯅꯅ ꯁꯔꯀꯥꯔ ꯑꯁꯤꯅ ꯂꯥꯌꯦꯡ ꯑꯁꯤꯗ ꯃꯥꯏ ꯄꯥꯛꯂꯕ ꯗꯣꯛꯇꯔꯁꯤꯡꯗ ꯂꯨꯄꯥ ꯂꯥꯈ 35ꯒꯤ ꯔꯤꯋꯥꯔꯗ ꯄꯤꯔꯒꯅꯤ꯫ ꯋꯥꯐꯝ ꯑꯁꯤ ꯃꯍꯥꯛꯅ ꯃꯦꯗꯤꯌꯥꯒꯤ ꯈꯨꯠꯊꯥꯡꯗ ꯂꯥꯎꯊꯣꯛꯈꯤꯕꯅꯤ꯫ ꯆꯤꯐ ꯃꯤꯅꯤꯁꯇꯔꯅ ꯃꯈꯥ ꯇꯥꯔꯗꯨꯅ ꯇꯝꯊꯤꯔꯕ ꯂꯥꯏꯅꯥ ꯂꯥꯏꯆꯠ ꯑꯁꯤ ꯊꯦꯡꯅꯕꯗ ꯐ꯭ꯔꯟꯠ ꯂꯥꯏꯟꯗ ꯆꯦꯟ ꯆꯣꯡꯂꯤꯕ health department, police department, civil organisation ꯑꯃꯗꯤ ꯁꯔꯀꯥꯔꯒꯤ ꯃꯦꯁꯤꯅꯔꯤ ꯄꯨꯝꯅꯃꯛꯇ ꯃꯔꯝ ꯆꯥꯕ ꯔꯤꯋꯥꯔꯗ ꯄꯤꯅꯕ ꯊꯧꯔꯥꯡ ꯇꯧꯔꯤ꯫ ꯃꯈꯣꯏꯅ ꯂꯥꯏꯆꯠ ꯑꯁꯤ ꯊꯦꯡꯅꯅꯕ ꯆꯤꯡ ꯃꯥꯜꯗ ꯆꯦꯟ ꯆꯣꯡꯈꯤꯕꯁꯤꯡ ꯔꯦꯀꯣꯔꯗ ꯇꯧꯗꯨꯅ ꯊꯝꯂꯤ꯫ ꯚꯥꯔꯠ ꯁꯔꯀꯥꯔꯒꯤ ꯂꯣꯛꯗꯥꯎꯟ ꯑꯁꯤꯁꯨ ꯃꯈꯥ ꯇꯥꯅ ꯁꯥꯡꯊꯔꯛꯀꯅꯤ ꯍꯥꯏꯕꯒꯤ ꯆꯤꯡꯅꯕ ꯂꯩ꯫ ꯁ꯭ꯇꯦꯠ ꯑꯁꯤꯅꯁꯨ ꯁꯥꯡꯗꯣꯛꯍꯟꯅꯤꯡꯕꯒꯤ ꯑꯄꯥꯝꯕ ꯂꯩ ꯍꯥꯏꯈꯤ꯫ ꯂꯥꯏꯅꯥ ꯑꯁꯤ ꯌꯥꯝꯅ ꯁꯥꯊꯤꯕ ꯂꯥꯏꯅꯥꯅꯤ, ꯃꯤ ꯁꯤꯍꯟꯕ ꯉꯝꯕ ꯂꯥꯏꯅꯥꯅꯤ꯫ ꯃꯁꯤ ꯊꯦꯡꯅꯅꯕ ꯃꯦꯇꯔꯤꯌꯦꯜ ꯀꯤꯠꯁꯤꯡ ꯃꯇꯤꯛ ꯆꯥꯅ ꯂꯩ꯫ ꯊꯦꯡꯅꯅꯕꯒꯤꯗꯃꯛ ꯀꯟꯁꯥꯏꯟꯃꯦꯟꯠ ꯃꯔꯤꯔꯛ ꯂꯥꯛꯈ꯭ꯔꯦ꯫ ꯃꯥꯔꯆ 28ꯗ ꯑꯍꯥꯟꯕ ꯑꯣꯏꯅ, ꯑꯗꯨꯒ ꯃꯥꯔꯆ 31ꯗ ꯑꯅꯤꯁꯨꯕ ꯑꯣꯏꯅ, ꯑꯦꯄ꯭ꯔꯤꯜ 4ꯗ ꯑꯍꯨꯝꯁꯨꯕ ꯑꯃꯗꯤ ꯑꯦꯄ꯭ꯔꯤꯜ 6ꯇ ꯃꯔꯤꯁꯨꯕ ꯑꯣꯏꯅ ꯂꯥꯛꯈ꯭ꯔꯦ꯫ ꯂꯥꯏꯅꯥ ꯑꯁꯤꯒꯤ ꯁꯤꯅꯅꯕ ꯐ꯭ꯔꯤꯗ ꯂꯥꯏꯔꯕꯁꯤꯡꯒꯤ ꯃꯥꯁꯛ 1,85,458 ꯂꯩꯔꯤ꯫ ꯃꯦꯗꯤꯀꯦꯜ ꯁ꯭ꯇꯥꯐꯁꯤꯡꯒꯤꯗꯃꯛ 22,000 ꯍꯦꯟꯅ ꯂꯩꯔꯤ꯫ ꯍꯦꯟ ꯒ꯭ꯂꯣꯚꯅ 71,116 ꯂꯩꯔꯤ꯫ ꯂꯥꯏꯅꯥ ꯑꯁꯤꯅ ꯅꯥꯔꯕ ꯃꯤꯑꯣꯏꯒꯤ ꯃꯅꯥꯛꯇ ꯆꯪꯗꯨꯅ ꯁꯤꯖꯤꯟꯅꯒꯗꯕ PPE 8,518 ꯂꯩꯔꯤ꯫ ꯆꯌꯦꯠꯅꯕ ꯂꯩꯕ ꯃꯐꯝꯗ ꯀ꯭ꯋꯥꯔꯦꯟꯇꯤꯟ ꯁꯦꯟꯇꯔ ꯁꯥꯅꯕ ꯁꯔꯀꯥꯔꯒꯤ ꯄꯣꯂꯤꯁꯤ ꯍꯣꯡꯕ ꯂꯩꯇꯦ ꯍꯥꯏꯈꯤ꯫ ꯀꯦꯟꯗ꯭ꯔ ꯁꯔꯀꯥꯔꯒꯤ ꯃꯈꯥꯗ ꯆꯨꯔꯥꯆꯥꯟꯄꯨꯔꯗ ꯃꯦꯗꯤꯀꯦꯜ ꯀꯣꯂꯦꯖ ꯑꯃ ꯁꯥꯅꯕ ꯑꯌꯥꯕ ꯂꯩꯔꯦ꯫ ꯏꯟꯗꯤꯔꯥ ꯒꯥꯟꯙꯤ ꯁ꯭ꯀꯤꯝꯒꯤ ꯃꯈꯥꯗ ꯕꯦꯅꯤꯐꯤꯁꯔꯤ 6,19,072ꯗ ꯂꯨꯄꯥ 100 100 ꯃꯥꯒꯤ ꯃꯥꯒꯤ ꯑꯦꯀꯥꯎꯟꯗ ꯍꯥꯞꯅꯕ ꯊꯧꯔꯥꯡ ꯂꯩꯔꯦ꯫ ꯃꯁꯤꯗ ꯅꯠꯇꯅ ꯑꯣꯜ ꯑꯦꯖ ꯄꯦꯟꯁꯟ ꯊꯥ 12ꯒꯤ ꯑꯄꯨꯟꯕ ꯂꯨꯄꯥ ꯀ꯭ꯔꯣꯔ 19.14ꯒꯤ ꯑꯊꯨꯕꯗ ꯄꯤꯊꯣꯛꯅꯕ ꯊꯧꯔꯥꯡ ꯂꯩꯔꯦ ꯍꯥꯏꯅ ꯃꯍꯥꯛꯅ ꯍꯥꯏꯈꯤ꯫ ꯑꯗꯨꯒ ꯑꯇꯣꯞꯄ ꯄꯥꯎ ꯑꯃꯅ, ꯏꯟꯗꯤꯌꯥꯒꯤ ꯑꯣꯏꯅ ꯂꯥꯏꯅꯥ ꯂꯥꯏꯆꯠ ꯑꯁꯤꯒꯤ ꯀꯦꯁ 5,734 ꯁꯨꯈ꯭ꯔꯦ, ꯑꯗꯨꯒ 166ꯅ ꯁꯤꯈ꯭ꯔꯦ꯫ ꯄ꯭ꯔꯥꯏꯝ ꯃꯤꯅꯤꯁꯇꯔꯅ ꯄꯣꯂꯤꯇꯤꯀꯦꯟꯁꯤꯡꯒ ꯂꯣꯛꯗꯥꯎꯟꯒꯤ ꯈꯟꯅꯈ꯭ꯔꯦ ꯍꯥꯏꯕ ꯄꯥꯎꯁꯤꯃꯨꯛ ꯃꯌꯥꯝꯗ ꯄꯥꯎꯗꯝꯖꯒꯦ꯫ ꯍꯧꯈꯤꯕ ꯄꯨꯡ 24ꯒꯤ ꯃꯅꯨꯡꯗ ꯂꯥꯏꯅꯥ ꯂꯥꯏꯆꯠ ꯑꯁꯤꯒꯤ ꯑꯅꯧꯕ ꯀꯦꯁ 540 ꯔꯦꯀꯣꯔꯗ ꯇꯧꯈꯤꯕꯒ ꯂꯣꯏꯅꯅ ꯍꯧꯖꯤꯛ ꯐꯥꯎꯕꯗ ꯂꯥꯏꯅꯥ ꯑꯁꯤꯅ ꯄꯣꯖꯤꯇꯤꯚ ꯑꯣꯏꯈꯤꯕ ꯀꯦꯁ 5,734 ꯁꯨꯔꯦ, ꯑꯗꯨꯒ 166ꯅ ꯁꯤꯈ꯭ꯔꯦ꯫ 472ꯅ ꯔꯤꯀꯣꯚꯔ ꯇꯧꯗꯨꯅ ꯗꯤꯁꯆꯥꯔꯖ ꯇꯧꯈ꯭ꯔꯦ ꯍꯥꯏꯅ ꯃꯤꯅꯤꯁꯇ꯭ꯔꯤ ꯑꯣꯐ ꯍꯦꯜꯊ ꯑꯦꯐꯤꯌꯔꯁꯅ ꯐꯣꯡꯗꯣꯛꯈ꯭ꯔꯦ꯫ ꯑꯃꯔꯣꯝꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯁ꯭ꯇꯦꯠꯁꯤꯡ ꯌꯥꯎꯅ ꯄꯣꯂꯤꯇꯤꯀꯦꯜ ꯄꯥꯔꯇꯤꯁꯤꯡꯒ ꯁꯠꯗꯥꯎꯟꯒꯤ ꯃꯇꯥꯡꯗ ꯃꯈꯥ ꯇꯥꯅ ꯈꯟꯅꯈ꯭ꯔꯦ ꯍꯥꯏꯔꯤ꯫ ꯆꯩꯔꯛ ꯑꯁꯤꯗ ꯑꯣꯔꯤꯁꯥꯅ ꯂꯣꯛꯗꯥꯎꯟ ꯁꯥꯡꯗꯣꯛꯄ ꯂꯩꯕꯥꯛ ꯑꯁꯤꯒꯤ ꯑꯣꯏꯅ ꯑꯍꯥꯟꯕ ꯁ꯭ꯇꯦꯠ ꯑꯣꯏꯔꯤ꯫ ꯁ꯭ꯇꯦꯠ ꯑꯁꯤꯅ ꯑꯦꯄ꯭ꯔꯤꯜ 30 ꯐꯥꯎꯕ ꯂꯣꯛꯗꯥꯎꯟ ꯁꯥꯡꯗꯣꯛꯈ꯭ꯔꯦ꯫ ꯆꯤꯐ ꯃꯤꯅꯤꯁꯇꯔ ꯅꯕꯤꯟ ꯄꯠꯅꯥꯌꯛꯅ ꯁ꯭ꯀꯨꯜꯁꯤꯡ ꯖꯨꯟ 17 ꯐꯥꯎꯕ ꯊꯤꯡꯖꯤꯟꯅꯕ ꯂꯥꯎꯊꯣꯛꯈ꯭ꯔꯦ꯫ ꯑꯃꯔꯣꯝꯗ ꯅ꯭ꯌꯨ ꯗꯦꯜꯂꯤ ꯑꯃꯁꯨꯡ ꯎꯠꯇꯔ ꯄ꯭ꯔꯗꯦꯁꯀꯤ ꯍꯣꯠꯁ꯭ꯄꯣꯠꯀꯤ ꯃꯐꯝꯁꯤꯡ ꯑꯦꯄ꯭ꯔꯤꯜ 15 ꯐꯥꯎꯕ ꯁꯤꯜ ꯇꯧꯗꯨꯅ ꯀꯅꯥꯒꯨꯝꯕ ꯑꯃꯠꯇ ꯆꯪꯍꯟꯈꯤꯗ꯭ꯔꯦ꯫ ꯍꯧꯖꯤꯛ ꯐꯥꯎꯕꯗ ꯃꯍꯥꯔꯥꯁꯇ꯭ꯔꯅ ꯇꯝꯊꯤꯔꯕ ꯂꯥꯏꯅꯥ ꯑꯁꯤꯒꯤ ꯀꯦꯁ ꯑꯁꯦ ꯂꯩꯕꯥꯛ ꯑꯁꯤꯒꯤ ꯑꯣꯏꯅ ꯈ꯭ꯋꯥꯏꯗꯒꯤ ꯋꯥꯡꯗꯨꯅ ꯑꯅꯧꯕ ꯀꯦꯁ 162 ꯐꯪꯕꯒ ꯂꯣꯏꯅꯅ 1297 ꯁꯨꯈꯤꯕꯅꯤ꯫ ꯍꯧꯖꯤꯛ ꯐꯥꯎꯕꯗ ꯁ꯭ꯇꯦꯠ ꯑꯁꯤꯗ ꯃꯤꯑꯣꯏ 72 ꯁꯤꯈ꯭ꯔꯦ ꯍꯥꯏꯔꯤ꯫ ꯄꯨꯅꯦ ꯈꯛꯇꯗ ꯁꯤꯈꯤꯕ ꯃꯁꯤꯡ 20 ꯁꯨꯈ꯭ꯔꯦ ꯍꯥꯏꯅꯁꯨ ꯑꯦꯖꯦꯟꯁꯤꯒꯤ ꯄꯥꯎꯅ ꯍꯥꯏꯔꯤ꯫ ꯑꯔꯣꯏꯕꯗ ꯄꯥꯎꯕꯤꯂꯥꯏ ꯅ꯭ꯌꯨꯁ ꯂꯤꯗꯔꯒꯤ ꯚꯤꯗꯤꯑꯣꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫